Hi guys, welcome back to my channel. ꯃꯌꯥꯝ, ꯉꯁꯤꯗꯤ ꯑꯃꯨꯛ ꯊꯣꯏꯗꯤꯡꯒ ꯌꯦꯟꯒ ꯊꯣꯡꯕꯒꯤ ꯔꯦꯁꯤꯄꯤ ꯃꯌꯥꯝꯗ ꯁꯦꯌꯔ ꯇꯧꯖꯔꯛꯀꯦ꯫ ꯃꯌꯥꯝ, ꯑꯩ ꯃꯃꯥꯡꯗꯁꯨ ꯊꯣꯏꯗꯤꯡꯒ ꯌꯦꯟꯒ ꯊꯣꯡꯕꯒꯤ ꯔꯦꯁꯤꯄꯤ ꯃꯌꯥꯝꯗ ꯁꯦꯌꯔ ꯇꯧꯖꯈ꯭ꯔꯕꯅꯦ, ꯑꯗꯣ ꯃꯌꯥꯝꯅꯁꯨ ꯌꯥꯝ ꯄꯥꯝꯅ ꯌꯦꯡꯕꯤꯈꯤ꯫ ꯑꯗꯣ ꯃꯌꯥꯝ, ꯉꯁꯤꯁꯨ ꯑꯃꯨꯛ ꯊꯣꯏꯗꯤꯡꯒ ꯌꯦꯟꯒ ꯑꯃꯨꯛ ꯊꯣꯡꯕꯒꯤ ꯔꯦꯁꯤꯄꯤ ꯁꯦꯌꯔ ꯇꯧꯖꯔꯛꯀꯦ, ꯌꯥꯝꯅ ꯍꯥꯎꯕ ꯃꯑꯣꯡꯗ꯫ ꯅꯍꯥꯟꯃꯨꯛꯀꯤꯗꯨꯒꯗꯤ ꯈꯔ ꯃꯥꯟꯅꯔꯔꯣꯏꯀꯣ꯫ ꯉꯁꯤꯒꯤ ꯊꯣꯏꯗꯤꯡꯒ ꯌꯦꯟꯒ ꯊꯣꯡꯕꯁꯤꯒ ꯍꯥꯞꯀꯗꯕꯁꯦ ꯇꯤꯜꯍꯧ, ꯆꯅꯝ, ꯁꯤꯡ, ꯑꯗꯒꯤ ꯑꯥꯂꯨꯁꯤꯅ ꯃꯆꯥ ꯃꯆꯥ ꯑꯥꯂꯨ ꯑꯄꯤꯛ ꯑꯄꯤꯛꯄꯗꯣ ꯑꯅꯧꯕ, ꯑꯗꯣ ꯁꯤꯁꯤꯡꯁꯦ ꯌꯥꯝ ꯍꯥꯎꯔꯦ꯫ ꯑꯗꯣ ꯁꯤꯅ ꯇꯧꯔꯒ ꯊꯣꯡꯉꯛꯑꯅꯤ꯫ ꯑꯗꯣ ꯌꯦꯟꯁꯦ ꯍꯥꯐ ꯀꯦꯖꯤ ꯈꯛ ꯂꯩꯔꯦ꯫ ꯑꯗꯣ ꯃꯌꯥꯝ, ꯍꯧꯖꯤꯛꯁꯦ ꯇꯤꯜꯍꯧ, ꯆꯅꯝ, ꯑꯗꯒꯤ ꯁꯤꯡꯁꯦ ꯑꯍꯥꯟꯕꯗ ꯐꯖꯅ ꯂꯣꯏꯅ ꯒ꯭ꯔꯥꯏꯟꯗꯔꯗ ꯒ꯭ꯔꯥꯏꯟ ꯇꯧꯊꯣꯛꯑꯅꯤ꯫ ꯑꯗꯣ ꯁꯨꯃꯥꯏꯅ ꯒ꯭ꯔꯥꯏꯟ ꯇꯧꯔꯒ ꯊꯣꯡꯕꯒꯤ ꯃꯍꯥꯎꯒ, ꯑꯗꯒꯤ ꯑꯩꯈꯣꯏꯒꯤ ꯁꯨꯅꯕꯗ ꯁꯨꯔꯒ ꯊꯣꯡꯕꯒꯤ ꯃꯍꯥꯎꯒꯁꯨ ꯃꯥꯟꯅꯗꯦ꯫ ꯑꯗꯣ ꯃꯌꯥꯝ, ꯁꯨꯃꯥꯏꯅ ꯉꯁꯤꯒꯤ ꯑꯣꯏꯅꯗꯤ ꯑꯥꯂꯨ ꯁꯨꯃꯥꯏꯅ ꯃꯆꯥ ꯃꯆꯥꯁꯦ, ꯑꯁꯤꯁꯦ ꯃꯁꯨꯡ ꯇꯥꯊꯣꯛꯇꯕꯤꯗ ꯃꯄꯨꯝ ꯃꯄꯨꯝ ꯑꯣꯏꯅ ꯁꯨꯃꯥꯏꯅ ꯉꯧꯔꯅꯤ꯫ ꯑꯗꯨꯒ ꯉꯧꯔꯒ ꯃꯤꯅꯤꯠ 6-7 ꯉꯧꯔꯅꯤ꯫ ꯑꯗꯨꯒ ꯂꯧꯊꯔꯒ ꯊꯝꯃꯅꯤ꯫ ꯑꯗꯣ ꯃꯌꯥꯝ, ꯃꯊꯪ ꯃꯊꯪ ꯂꯣꯏꯅ ꯎꯠꯆꯔꯛꯀꯦ꯫ ꯚꯤꯗꯤꯑꯣꯁꯦ ꯃꯌꯥꯝ ꯂꯣꯏꯅ ꯌꯦꯡꯕꯤꯌꯨ꯫ ꯑꯗꯨꯒ ꯃꯌꯥꯝꯁꯨ ꯁꯨꯃꯥꯏꯅ ꯊꯣꯏꯗꯤꯡꯒ ꯌꯦꯟꯒ ꯊꯣꯡꯉꯒ ꯆꯥꯕꯤꯌꯨ, ꯌꯥꯝ ꯍꯥꯎꯕꯅꯦ ꯃꯌꯥꯝ꯫ ꯑꯗꯣ ꯁꯨꯃꯥꯏꯅ ꯅꯨꯡꯇꯤꯒꯤ ꯁꯨꯝ ꯌꯦꯟ ꯊꯣꯡꯕ, ꯇꯤꯜꯍꯧ, ꯆꯅꯝ, ꯑꯗꯒꯤ ꯁꯥ ꯃꯔꯣꯏꯒ ꯑꯗꯨꯝ ꯍꯥꯞꯄꯒ ꯅꯨꯡꯇꯤꯒꯤ ꯆꯥꯕꯒꯤ ꯃꯍꯥꯎꯒ, ꯑꯗꯒꯤ ꯊꯣꯏꯗꯤꯡꯒ ꯇꯧꯔꯒ ꯆꯥꯕꯒꯤ ꯃꯍꯥꯎꯁꯨ ꯃꯌꯥꯝ ꯂꯧꯕꯤꯌꯨ꯫ ꯑꯗꯨꯒ ꯊꯣꯏꯗꯤꯡꯒ ꯆꯥꯕꯁꯦ ꯃꯌꯥꯝ ꯌꯥꯝꯅ ꯑꯣꯏꯅꯝꯃꯒ ꯍꯥꯎꯕꯅꯦ꯫ ꯑꯗꯣ ꯍꯧꯖꯤꯛꯁꯦ ꯁꯨꯃꯥꯏꯅ ꯇꯤꯜꯍꯧ, ꯆꯅꯝ, ꯑꯗꯩ ꯁꯤꯡꯗꯣ ꯒ꯭ꯔꯥꯏꯟ ꯇꯧꯔꯦ꯫ ꯑꯗꯣ ꯁꯨꯃꯥꯏꯅ ꯊꯣꯏꯗꯤꯡ ꯇꯧꯔꯒ ꯊꯣꯡꯕꯁꯦ ꯃꯌꯥꯝ ꯃꯁꯂꯥ ꯌꯥꯝ ꯍꯥꯞꯇ꯭ꯔꯁꯨ ꯑꯗꯨꯝ ꯌꯥꯕꯅꯦ꯫ ꯃꯁꯂꯥꯁꯦ ꯌꯥꯝ ꯍꯥꯞꯇꯕꯤꯗ, ꯑꯗꯨꯒ ꯇꯤꯜꯍꯧ, ꯆꯅꯝ, ꯁꯤꯡꯁꯨ ꯌꯥꯝ ꯍꯥꯞꯇꯕꯤꯗ ꯁꯨꯃꯥꯏꯅ ꯈꯔ ꯈꯔ ꯇꯧꯔꯒ ꯁꯨꯝ ꯊꯣꯏꯗꯤꯡꯗꯨꯅ ꯌꯥꯝ ꯑꯣꯏꯅꯝꯃꯒ ꯍꯥꯎꯕꯗꯣ ꯑꯗꯨ ꯑꯣꯏ꯫ ꯑꯗꯣ ꯍꯧꯖꯤꯛꯁꯦ ꯊꯣꯏꯗꯤꯡꯁꯦ ꯐꯖꯅ ꯆꯥꯝꯊꯣꯛꯑꯦ꯫ ꯆꯥꯝꯊꯣꯛꯑꯒ ꯃꯥꯒꯤ ꯑꯃꯨꯕꯈꯩꯗꯣ ꯈꯔꯁꯨ ꯁꯨꯝ ꯂꯧꯊꯣꯛꯈ꯭ꯔꯕꯅꯦ꯫ ꯑꯗꯣ ꯂꯧꯊꯣꯛꯑꯒ ꯁꯨꯃꯥꯏꯅ ꯑꯩꯁꯦ ꯄꯨꯡꯃꯨꯛ ꯊꯣꯏꯗꯤꯡꯁꯦ ꯇꯤꯡꯉꯒ ꯊꯝꯃꯤꯅꯦ꯫ ꯏꯁꯤꯡ ꯈꯔ ꯍꯥꯞꯄꯅꯤ, ꯑꯗꯨꯒ ꯐꯖꯅ ꯒ꯭ꯔꯥꯏꯟ ꯇꯧꯔꯅꯤ꯫ ꯑꯗꯣ ꯃꯌꯥꯝ, ꯍꯧꯖꯤꯛꯁꯦ ꯇꯤꯜꯍꯧ, ꯆꯅꯝ, ꯁꯤꯡꯁꯦ ꯉꯧꯕꯁꯤꯁꯨ ꯐꯖꯅ ꯃꯨꯟꯖꯜꯂꯛꯑꯦ, ꯑꯗꯨꯒ ꯊꯥꯎꯁꯨ ꯐꯖꯅ ꯔꯤꯂꯤꯁ ꯑꯣꯏꯔꯛꯑꯦ꯫ ꯍꯧꯖꯤꯛꯁꯦ ꯁꯨꯃꯥꯏꯅ ꯑꯩꯅ ꯃꯩꯗ ꯊꯣꯡꯉꯤꯅꯦ꯫ ꯃꯩꯗ ꯊꯣꯡꯕꯁꯤꯅ, ꯍꯤꯟꯖꯥꯡ ꯈꯨꯗꯤꯡꯃꯛ ꯃꯩꯗ ꯑꯗꯨꯝ ꯊꯣꯡꯉꯗꯤ ꯌꯥꯝ ꯃꯍꯥꯎ ꯂꯩꯅ ꯍꯥꯎꯔꯦ꯫ ꯑꯗꯨꯗꯨꯅ ꯁꯨꯃꯥꯏꯅ ꯃꯩꯗ ꯇꯧꯔꯒ ꯃꯩ ꯇꯞ ꯇꯞꯅ ꯊꯥꯔꯒ ꯊꯣꯡꯉꯦ꯫ ꯁꯨꯃꯥꯏꯅ ꯃꯩꯁꯦ ꯈꯔ ꯇꯞꯅ ꯊꯥꯔꯒ ꯃꯤꯅꯤꯠ 10ꯔꯣꯝ ꯌꯦꯟꯁꯦ ꯐꯖꯅ ꯉꯧꯔꯅꯤ꯫ ꯌꯦꯟꯗꯒꯤ ꯃꯁꯥꯗꯒꯤ ꯃꯥꯒꯤ ꯏꯁꯤꯡꯁꯤꯡꯗꯣ ꯂꯣꯏꯅ ꯊꯣꯛꯂꯛꯇ꯭ꯔꯤ ꯐꯥꯎꯕ, ꯊꯥꯎ ꯔꯤꯂꯤꯁ ꯑꯣꯏꯔꯛꯇ꯭ꯔꯤ ꯐꯥꯎꯕ ꯉꯧꯔꯅꯤ꯫ ꯑꯗꯣ ꯃꯌꯥꯝ ꯌꯥꯡꯅ ꯃꯨꯟꯖꯟꯅꯕ ꯑꯗꯨꯒ ꯊꯥꯎꯁꯨ ꯌꯥꯡ ꯊꯣꯛꯂꯛꯅꯕꯒꯤ ꯁꯨꯃꯥꯏꯅ ꯊꯨꯝ ꯈꯔ ꯍꯥꯞꯄꯦ꯫ ꯊꯨꯝꯁꯦ ꯍꯥꯞꯄꯒ ꯍꯧꯖꯤꯛꯁꯦ ꯃꯈꯨꯝ ꯈꯨꯝꯖꯤꯜꯂꯒ ꯃꯤꯅꯤꯠ 15ꯃꯨꯛ ꯉꯧꯔꯅꯤ꯫ ꯑꯗꯨꯒ ꯃꯔꯛ ꯃꯔꯛꯇ ꯃꯈꯨꯝꯁꯦ ꯍꯥꯡꯗꯣꯛ ꯍꯥꯡꯗꯣꯛꯑꯒ ꯑꯃꯨꯛ ꯆꯦꯛ ꯇꯧꯔꯒ ꯌꯦꯡꯗꯣꯏꯅꯦ, ꯃꯈꯥꯗ ꯀꯥꯁꯟ ꯈꯣꯠꯆꯟꯕ ꯇꯧꯗ꯭ꯔꯕ꯭ꯔꯥ ꯍꯥꯏꯅ꯫ ꯑꯗꯣ ꯁꯨꯃꯥꯏꯅ ꯁꯤꯁꯦ ꯃꯈꯨꯝ ꯈꯨꯝꯖꯤꯜꯂꯒ ꯁꯨꯃꯥꯏꯅ ꯉꯧꯔꯦ꯫ ꯑꯗꯨꯒ ꯃꯔꯛ ꯃꯔꯛꯇ ꯃꯈꯨꯝ ꯍꯥꯡꯗꯣꯛꯑꯒ ꯌꯦꯡꯉꯅꯤ꯫ ꯑꯗꯣ ꯃꯌꯥꯝ ꯁꯨꯃꯥꯏꯅ ꯊꯣꯏꯗꯤꯡꯒ ꯌꯦꯟꯒ ꯊꯣꯡꯕꯁꯦ ꯌꯥꯝ ꯍꯥꯎꯔꯤ꯫ ꯃꯌꯥꯝꯁꯨ ꯁꯣꯏꯗꯅ ꯑꯃꯨꯛꯇꯪ ꯇ꯭ꯔꯥꯏ ꯇꯧꯕꯤꯔꯒ ꯆꯥꯕꯤꯌꯨ, ꯌꯥꯝ ꯍꯥꯎꯕꯅꯦ꯫ ꯑꯗꯨꯒ ꯊꯥꯎ ꯅꯨꯡꯁꯨ ꯌꯥꯝꯅ, ꯀꯩꯁꯨ ꯌꯥꯝꯅ ꯍꯥꯞꯇ꯭ꯔꯁꯨ ꯑꯗꯨꯝ ꯌꯥꯕꯅꯦ꯫ ꯑꯗꯣ ꯍꯧꯖꯤꯛꯁꯦ ꯁꯨꯃꯥꯏꯅ ꯉꯁꯥꯏꯒꯤ ꯊꯣꯏꯗꯤꯡꯗꯣ ꯐꯖꯅ ꯒ꯭ꯔꯥꯏꯟ ꯇꯧꯊꯣꯛꯑꯦꯀꯣ꯫ ꯑꯗꯣ ꯁꯤꯁꯦ ꯊꯣꯏꯗꯤꯡꯁꯤꯕꯨꯗꯤ ꯃꯌꯥꯝ ꯑꯩꯅ ꯍꯣꯔꯦꯟ ꯂꯣꯏꯔꯝꯗꯥꯏꯗ ꯍꯥꯞꯇꯣꯏꯅꯦ꯫ ꯑꯗꯣ ꯃꯌꯥꯝ ꯍꯧꯖꯤꯛꯁꯦ ꯁꯨꯃꯥꯏꯅ ꯌꯦꯟꯁꯤꯗꯒꯤꯁꯨ ꯊꯥꯎ ꯌꯥꯝ ꯔꯤꯂꯤꯁ ꯑꯣꯏꯔꯦ꯫ ꯍꯧꯖꯤꯛꯁꯦ ꯏꯁꯤꯡ ꯂꯣꯏꯅ ꯔꯤꯂꯤꯁ ꯑꯣꯏꯔꯕ ꯃꯇꯨꯡꯗ ꯊꯥꯎ ꯔꯤꯂꯤꯁ ꯑꯣꯏꯔꯦ꯫ ꯑꯗꯨꯒ ꯌꯥꯏꯉꯪ ꯍꯥꯐ ꯇꯦꯕꯜ ꯁ꯭ꯄꯨꯟ, ꯖꯤꯔꯥ ꯍꯥꯐ ꯇꯦꯕꯜ ꯁ꯭ꯄꯨꯟ, ꯑꯗꯨꯒ ꯃꯣꯔꯣꯛꯁꯦ ꯁꯤꯁꯨ ꯍꯥꯐ ꯇꯦꯕꯜ ꯁ꯭ꯄꯨꯟ ꯍꯥꯞꯄꯦ꯫ ꯁꯨꯃꯥꯏꯅ ꯊꯣꯏꯗꯤꯡꯒ ꯌꯦꯟꯒ ꯊꯣꯡꯕꯁꯤꯗꯤ ꯃꯣꯔꯣꯛ ꯁꯥꯔꯁꯨ ꯍꯥꯎꯇꯦ, ꯑꯗꯒꯤ ꯃꯁꯂꯥ ꯌꯥꯝ ꯍꯥꯞꯆꯤꯜꯂꯁꯨ ꯀꯩꯁꯨ ꯍꯥꯎꯇꯦ꯫ ꯑꯗꯨꯗꯨꯅ ꯃꯌꯥꯝꯅ ꯌꯥꯝ ꯁꯤꯝꯄꯜ ꯑꯣꯏꯅ ꯊꯣꯏꯗꯤꯡꯁꯤꯅ ꯌꯥꯝ ꯑꯣꯏꯅꯝꯃꯒ ꯍꯥꯎꯔꯦ꯫ ꯑꯗꯣ ꯉꯁꯥꯏꯒꯤ ꯑꯥꯂꯨꯁꯤꯁꯨ ꯃꯨꯜꯂꯕꯅꯦ꯫ ꯑꯗꯣ ꯑꯥꯂꯨꯁꯦ ꯁꯨꯃꯥꯏꯅ ꯌꯦꯟ ꯃꯨꯜꯂꯛꯑꯀꯥꯟꯗ ꯃꯁꯂꯥ ꯍꯥꯞꯆꯤꯜꯂꯀꯥꯟꯁꯤꯗ ꯑꯥꯂꯨꯁꯤꯁꯨ ꯍꯥꯞꯄꯅꯤ꯫ ꯃꯁꯂꯥꯁꯦ ꯑꯥꯂꯨꯁꯤꯗꯁꯨ ꯐꯖꯅ ꯆꯪꯅꯕꯒꯤ꯫ ꯑꯗꯨꯒ ꯍꯧꯖꯤꯛꯁꯦ ꯐꯖꯅ ꯁꯨꯃꯥꯏꯅ ꯃꯁꯂꯥ ꯍꯥꯞꯄ ꯃꯇꯨꯡꯗꯗꯤ ꯃꯩ ꯌꯥꯝ ꯀꯟꯅ ꯊꯥ ꯌꯥꯗꯦꯀꯣ꯫ ꯃꯁꯂꯥ ꯍꯥꯞꯄ ꯃꯇꯨꯡꯗ ꯃꯩ ꯌꯥꯝ ꯀꯟꯅ ꯊꯥꯔꯒꯗꯤ ꯃꯁꯂꯥꯁꯦ ꯌꯥꯝ ꯌꯥꯡꯅ ꯀꯥꯁꯜꯂꯛꯄꯅꯦ꯫ ꯑꯗꯨꯗꯨꯒ ꯃꯁꯂꯥꯁꯦ ꯍꯥꯞꯄ ꯂꯣꯏꯕꯒ ꯑꯩꯁꯦ ꯃꯤꯅꯤꯠ 1ꯃꯨꯛ ꯐꯖꯅ ꯉꯧꯔꯕ ꯃꯇꯨꯡꯗ ꯉꯁꯥꯏꯒꯤ ꯑꯩꯅ ꯊꯣꯏꯗꯤꯡꯗꯣ ꯍꯥꯞꯆꯤꯜꯂꯕꯅꯦ꯫ ꯑꯗꯣ ꯊꯣꯏꯗꯤꯡ ꯍꯥꯞꯄꯗꯣ ꯍꯥꯞꯄꯒꯤ ꯃꯇꯥꯡꯗꯣ ꯔꯦꯀꯣꯔꯠ ꯑꯣꯏꯍꯧꯗ꯭ꯔꯦ ꯃꯌꯥꯝ꯫ ꯑꯗꯣ ꯁꯤꯁꯦ ꯍꯥꯞꯄꯇ ꯉꯥꯏꯔꯤꯕꯅꯦ ꯊꯣꯏꯗꯤꯡꯁꯦ꯫ ꯁꯨꯃꯥꯏꯅ ꯊꯣꯏꯗꯤꯡꯁꯦ ꯍꯥꯞꯄ ꯂꯣꯏꯕꯒ ꯑꯗꯒꯤ ꯃꯥꯒꯤ ꯊꯣꯏꯗꯤꯡꯒꯤ ꯒ꯭ꯔꯥꯏꯟꯗꯔꯗ ꯒ꯭ꯔꯥꯏꯟ ꯇꯧꯕꯒꯤꯗꯨꯗ ꯏꯁꯤꯡ ꯈꯤꯇꯪ ꯍꯥꯞꯄꯒ ꯈꯤꯇꯪ ꯅꯞꯄꯝꯕꯗꯣ ꯑꯗꯣ ꯁꯤꯗ ꯂꯣꯏꯅ ꯍꯥꯞꯆꯤꯜꯂꯕꯅꯦ꯫ ꯑꯗꯣ ꯁꯤꯅꯦ, ꯁꯨꯃꯥꯏꯅ ꯊꯣꯏꯗꯤꯡꯁꯦ ꯍꯥꯞꯄ ꯃꯇꯨꯡꯗ ꯐꯖꯅ ꯑꯣꯠꯈꯥꯏꯔꯅꯤ꯫ ꯑꯣꯠꯂꯒ ꯃꯤꯅꯤꯠ 15ꯃꯨꯛ ꯊꯝꯃꯗꯤ ꯑꯗꯨꯝ ꯌꯥꯔꯦ꯫ ꯃꯤꯅꯤꯠ 15 ꯅꯠꯇ꯭ꯔꯁꯨ ꯃꯤꯅꯤꯠ 10ꯃꯨꯛ ꯊꯝꯃꯗꯤ ꯑꯗꯨꯝ ꯌꯥꯔꯦꯀꯣ ꯊꯣꯏꯗꯤꯡꯁꯦ꯫ ꯑꯗꯣ ꯑꯩꯅ ꯁꯤꯗ ꯊꯣꯡꯉꯒ ꯆꯥꯗꯣꯏꯅꯤꯅ, ꯑꯗꯨꯅ ꯏꯁꯤꯡ ꯈꯤꯇꯪꯒ ꯑꯃꯨꯛ ꯍꯥꯞꯄꯒꯦ, ꯑꯗꯨꯒ ꯐꯖꯅ ꯁꯧꯍꯜꯂꯒꯦꯅ ꯏꯁꯤꯡ ꯈꯤꯇꯪ ꯍꯥꯞꯄꯦ꯫ ꯑꯗꯣ ꯏꯁꯤꯡ ꯁꯨꯡꯍꯥꯞ ꯍꯥꯞꯇ꯭ꯔꯁꯨ ꯑꯗꯨꯝ ꯌꯥꯔꯕꯅꯤꯀꯣ꯫ ꯑꯗꯣ ꯏꯁꯤꯡ ꯈꯤꯇꯪ ꯍꯥꯞꯄꯒ ꯁꯤꯁꯦ ꯁꯧꯍꯜꯂꯅꯤ, ꯃꯤꯅꯤꯠ 10ꯔꯣꯝ ꯁꯧꯍꯜꯂꯅꯤ꯫ ꯑꯗꯨꯗꯨꯒ ꯊꯣꯏꯗꯤꯡ ꯃꯌꯥꯝ, ꯊꯣꯏꯗꯤꯡꯒ ꯁꯨꯃꯥꯏꯅ ꯌꯦꯟꯒ ꯊꯣꯡꯉ ꯆꯥꯕꯁꯦ, ꯑꯗꯣ ꯃꯍꯤ ꯌꯥꯝ ꯍꯥꯞꯄꯒꯗꯤ ꯁꯨꯡꯍꯥꯎ ꯍꯥꯎꯇꯦꯀꯣ, ꯑꯗꯨꯗꯤ ꯍꯥꯎꯔꯔꯣꯏ꯫ ꯑꯗꯣ ꯃꯌꯥꯝ ꯁꯨꯃꯥꯏꯅ ꯃꯍꯤꯁꯦ ꯅꯞ ꯅꯞ ꯂꯥꯎꯅ, ꯌꯦꯟꯗꯒ ꯊꯣꯏꯗꯤꯡ ꯅꯞꯄꯒ ꯂꯩꯕꯗꯣ, ꯑꯗꯨꯅ ꯑꯗꯨꯃꯥꯏꯅ ꯊꯣꯡꯕꯁꯤꯅ ꯌꯥꯝ ꯍꯥꯎꯔꯦ꯫ ꯑꯗꯨꯗꯨꯅ ꯃꯌꯥꯝ ꯍꯧꯖꯤꯛꯁꯦ ꯂꯣꯏꯔꯦ꯫ ꯁꯨꯃꯥꯏꯅ ꯊꯣꯏꯗꯤꯡꯁꯦ ꯃꯍꯤꯁꯨ ꯌꯥꯝ ꯀꯪꯗꯕ, ꯑꯗꯨꯒ ꯅꯞ ꯅꯞ ꯂꯥꯎꯔꯒ ꯁꯨꯃꯥꯏꯅꯒꯤ ꯁ꯭ꯇꯦꯖꯁꯦ ꯁꯤꯗ ꯑꯗꯨꯝ ꯌꯥꯔꯦ꯫ ꯍꯧꯖꯤꯛ ꯂꯥꯁꯀꯤ ꯑꯣꯏꯅ ꯉꯁꯥꯏ ꯑꯩꯅ ꯊꯨꯝ ꯍꯥꯞꯈꯤꯕꯗꯣ, ꯑꯗꯣ ꯍꯧꯖꯤꯛ ꯂꯣꯏꯔꯝꯗꯥꯏꯒꯤ ꯊꯨꯝ ꯈꯤꯇꯪ ꯍꯥꯞꯄꯒꯦ꯫ ꯑꯗꯨꯗꯨꯒ ꯃꯌꯥꯝ ꯐꯖꯅ ꯃꯤꯛꯁ ꯇꯧꯔꯅꯤ ꯊꯨꯝꯁꯦ꯫ ꯑꯗꯨꯗꯨꯒ ꯂꯥꯁꯀꯤ ꯑꯣꯏꯅ ꯒꯔꯝ ꯃꯁꯂꯥ ꯈꯔ ꯍꯥꯞꯄꯅꯤ꯫ ꯂꯣꯏꯔꯦ ꯃꯌꯥꯝ꯫ ꯁꯨꯃꯥꯏꯅ ꯊꯣꯏꯗꯤꯡꯒ ꯌꯦꯟꯒ ꯊꯣꯡꯉꯒ ꯆꯥꯗꯕ ꯑꯣꯏꯔꯒꯗꯤ ꯃꯌꯥꯝ ꯁꯣꯏꯗꯅ ꯑꯃꯨꯛꯇꯪ ꯆꯥꯕꯤꯌꯨ, ꯌꯥꯝ ꯍꯥꯎꯕꯅꯦ꯫ ꯍꯧꯖꯤꯛꯁꯦ ꯁꯨꯃꯥꯏꯅ ꯒꯔꯝ ꯃꯁꯂꯥ ꯈꯤꯇꯪ ꯍꯥꯞꯄꯅꯤ꯫ ꯑꯗꯨꯗꯨꯒ ꯑꯁꯤꯁꯦ ꯐꯖꯅ ꯃꯤꯛꯁ ꯇꯧꯔꯅꯤ꯫ ꯑꯗꯨꯒ ꯃꯤꯅꯤꯠ 1ꯃꯨꯛ ꯊꯝꯃꯅꯤ ꯃꯈꯨꯝ ꯈꯨꯝꯖꯤꯜꯂꯒ꯫ ꯑꯗꯨꯗꯩꯗꯤ ꯑꯗꯨꯝ ꯂꯣꯏꯔꯦ ꯃꯌꯥꯝ, ꯌꯥꯝ ꯍꯥꯎꯔꯦ꯫ ꯃꯌꯥꯝꯁꯨ ꯁꯣꯏꯗꯅ ꯑꯃꯨꯛꯇꯪ ꯊꯣꯡꯉꯒ ꯆꯥꯕꯤꯌꯨ, ꯌꯥꯝ ꯍꯥꯎꯕꯅꯦ꯫ ꯑꯗꯨꯒ ꯃꯌꯥꯝ ꯀꯃꯥꯏꯅ ꯇꯦꯁ ꯇꯧ ꯐꯪꯒꯦ ꯍꯥꯏꯕꯗꯣ ꯀꯣꯃꯦꯟꯇ ꯍꯥꯏꯕꯤꯔꯝꯃꯨ꯫ ꯑꯩꯒꯤ ꯚꯤꯗꯤꯑꯣꯁꯦ ꯄꯥꯝꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯃꯦꯟ ꯇꯧꯕꯤꯔꯝꯃꯨ꯫ Thank you for watching.